ꯎꯀꯛ ꯑꯃ ꯌꯥꯎꯔꯝꯃꯅꯦꯕ ꯃꯅꯨꯡꯗ꯫ ꯎꯀꯛꯅꯦ, ꯎꯀꯛ꯫ ꯌꯦꯡꯈꯤꯒꯦ ꯑꯩ꯫ ꯑꯩꯗꯤ ꯅꯣꯛꯅꯤꯡꯕ ꯂꯣꯏꯔꯦ꯫ ꯀꯩꯅꯣ ꯅꯣꯛꯅꯤꯡꯉꯤꯗ? ꯏꯕꯦꯝꯃ, ꯑꯁꯦꯡꯕꯅꯤꯗ, ꯁꯤ ꯐꯖꯅ ꯄꯦꯀꯤꯡ ꯇꯧꯔ ꯄꯨꯔꯛꯏꯁꯤꯅꯦ ꯑꯃꯨꯛꯇ꯫ ꯎꯀꯛ ꯌꯥꯎꯔꯝꯅꯤ, ꯎꯀꯛ꯫ ꯃꯪ꯫ ꯅꯨꯡꯄꯥꯛ ꯌꯥꯎꯔꯝꯗꯣꯏꯅꯤ, ꯈꯔ ꯂꯨꯝꯕ꯭ꯔꯥ? ꯈꯔ ꯍꯦꯟꯅ ꯂꯨꯝꯕ꯭ꯔꯥ ꯐꯣꯟꯗꯒꯤ? ꯅꯨꯡꯄꯥꯛ ꯑꯃ ꯌꯥꯎꯔꯝꯗꯣꯏꯅꯤ꯫ ꯑꯗꯣ ꯅꯪ ꯑꯗꯨ ꯐꯣꯟꯗ ꯀꯩꯅꯣ ꯍꯥꯏꯔꯣ꯫ ꯅꯨꯡ ꯃꯥꯟꯕ꯭ꯔꯥ? ꯑꯃ ꯑꯗꯨꯃ ꯒꯦꯁ ꯇꯧꯔꯣꯕ꯫ ꯐꯣꯟ ꯌꯥꯎꯕ꯭ꯔꯥ ꯀꯩ ꯌꯥꯎꯒꯦ ꯍꯥꯏꯔꯣꯕ꯫ ꯁꯤꯁꯤꯔꯥ? ꯁꯤꯗ ꯐꯣꯟ ꯑꯗꯨꯝ ꯌꯥꯎꯔꯝꯗꯣꯏ ꯃꯥꯜꯂꯦ꯫ ꯑꯦꯔꯤꯌꯦꯜꯁꯦ ꯐꯖꯅ ꯄꯦꯛ ꯇꯧꯔ ꯄꯨꯔꯛꯑꯦꯕ꯫ ꯑꯗꯨꯒ ꯁꯤꯁꯤꯁꯨ ꯑꯃꯨꯛ ꯍꯟꯅ ꯁꯨꯃꯥꯏꯅ ꯍꯥꯞꯆꯤꯟꯕꯁꯨ ꯌꯥꯗꯦꯗꯅ꯫ ꯑꯗꯣ ꯇꯥꯃꯩꯗꯤ ꯀꯩ ꯌꯥꯎꯔꯝꯗꯧ ꯃꯥꯜꯂꯦꯗ? ꯇꯣ! ꯍꯥꯏꯔꯣ, ꯍꯥꯏꯔꯣ꯫ ꯈꯪꯗꯦꯕ꯫ ꯅꯨꯡꯄꯥꯛꯀꯨꯝꯕ꯫ ꯁꯤꯗ ꯄ꯭ꯔꯨꯐ ꯂꯩꯔꯦ꯫ ꯇꯥꯝꯆꯧ, ꯁꯤ ꯐꯣꯟꯅꯤꯗꯣ ꯄ꯭ꯔꯨꯐ ꯂꯩꯔꯦ ꯁꯤꯗ꯫ ꯑꯗꯨꯕꯨ ꯄ꯭ꯔꯨꯐꯂꯅꯦ? ꯑꯁꯤ M20ꯁꯦ ꯑꯩꯈꯣꯏ ꯐꯣꯟ ꯂꯩꯗꯤ ꯂꯩꯇ꯭ꯔꯤꯗ꯫ ꯑꯗꯨꯗꯤ ꯂꯩꯔꯝꯃꯦ꯫ ꯐꯣꯟꯗꯤ ꯑꯣꯏꯔꯝꯗꯣꯏ ꯃꯥꯜꯂꯦ꯫ M20 ꯇꯧꯕ ꯐꯣꯟ ꯂꯩꯇ꯭ꯔꯤꯗ꯫ ꯁꯤ ꯐꯣꯟꯗꯤ ꯐꯣꯟꯅꯤ꯫ ꯀꯅꯥ ꯀꯅꯥ ꯐꯣꯟꯅꯤꯅ ꯍꯥꯏ? ꯈꯤꯇꯪ ꯂꯧ꯫ ꯐꯣꯟ ꯍꯥꯏꯕ, ꯐꯣꯟ ꯍꯥꯏꯕ꯫ ꯁꯤ ꯐꯣꯟꯁꯦ ꯀꯅꯥ ꯀꯅꯥ ꯐꯣꯟ? ꯐꯣꯟ꯫ ꯐꯣꯟꯗꯤ ꯃꯥꯜꯂꯦ꯫ ꯐꯣꯟ ꯃꯥꯜꯂꯦ꯫ ꯐꯣꯟ ꯃꯥꯜꯂꯦ ꯅꯠꯇꯦ, ꯄꯨꯔꯥ ꯃꯥꯜꯂꯦ꯫ ꯄꯨꯔꯥ ꯐꯣꯟꯅꯦ ꯍꯥꯏꯕ꯫ ꯑꯣ, ꯎꯀꯛ ꯌꯥꯎꯔꯝꯃꯦ, ꯎꯀꯛ ꯌꯥꯎꯔꯝꯃꯦ꯫ ꯎꯀꯛ ꯌꯥꯎꯔꯝꯃꯦ꯫ ꯐꯣꯟ ꯌꯥꯎꯔꯝꯃꯦ꯫ ꯃꯌꯥꯝ, ꯍꯧꯖꯤꯛ ꯚꯤꯗꯤꯑꯣꯁꯤꯒꯤ ꯍꯧꯔꯛꯄꯗ ꯑꯟꯕꯣꯛꯁ ꯇꯧꯈꯤꯕ ꯐꯣꯟꯗꯨ ꯁꯤ ꯂꯩꯔꯦ, ꯁꯦꯝꯁꯪ M20꯫ ꯑꯗꯣ ꯁꯤꯒꯤ ꯀꯣꯚꯔꯁꯤꯗ ꯀꯩꯀꯩ ꯌꯥꯎꯒꯦꯗꯣ ꯃꯌꯥꯝ ꯍꯥꯏꯖꯔꯒꯦ꯫ ꯏꯟꯐꯤꯅꯤꯇꯤ V display ꯑꯣꯏ ꯁꯤꯁꯦ, ꯑꯗꯩ ꯗꯨꯋꯦꯜ ꯀꯦꯃꯦꯔꯥ ꯑꯣꯏ, ꯑꯗꯨꯒ ꯃꯥꯒꯤ ꯑꯩꯅ ꯈ꯭ꯋꯥꯏ ꯄꯥꯝꯕꯗꯤ ꯕꯦꯇ꯭ꯔꯤꯁꯤꯅꯦ, 5000 mAh ꯑꯣꯏꯕꯁꯦ꯫ ꯑꯗꯨꯒ ꯁꯤꯗꯩꯁꯤꯗ ꯀꯦꯃꯦꯔꯥꯁꯦ 13 ꯃꯦꯒꯥꯄꯤꯛꯁꯦꯜ ꯑꯣꯏ ꯐ꯭ꯔꯟꯠ, ꯑꯗꯨꯒ ꯐ꯭ꯔꯟꯠꯇꯅ 8 ꯃꯦꯒꯥꯄꯤꯛꯁꯦꯜ ꯑꯣꯏ, ꯑꯗꯨꯒ ꯃꯥꯁꯦ 32 GBꯅꯦ, ꯑꯗꯨ 3 GB ꯔꯥꯝꯅꯦ꯫ ꯑꯦꯛꯁꯄꯥꯟꯗꯦꯕꯜ ꯑꯣꯏ ꯃꯦꯃꯣꯔꯤꯗꯣ꯫ ꯃꯥꯒꯤ ꯄ꯭ꯔꯥꯏꯁꯁꯤꯅ 11,000 ꯁꯝꯊꯤꯡ ꯑꯣꯏ꯫ ꯑꯗꯣ ꯑꯩꯅ ꯀꯩꯅꯣ, ꯑꯦꯃꯥꯖꯣꯟꯗꯒꯤ ꯃꯥꯁꯦ ꯑꯣꯐꯔ ꯇꯧꯔꯤꯉꯩꯗ ꯂꯩꯍꯧꯕꯅꯦ, 9,990ꯗ ꯁꯦꯝꯁꯪ ꯒꯦꯂꯦꯛꯁꯤ M20꯫ ꯑꯗꯨꯗꯤ ꯍꯥꯡꯇꯣꯛꯑꯒ ꯀꯩ ꯀꯩ ꯌꯥꯎꯒꯦꯗꯣ ꯑꯩ ꯑꯃꯨꯛꯀ ꯎꯠꯆꯔꯒꯦ꯫ ꯁꯤꯗ ꯃꯥꯒꯤ ꯄꯦꯄꯔ ꯋꯥꯔꯛ ꯈꯔ ꯌꯥꯎꯔꯦ ꯁꯤꯗꯩꯁꯤꯗ꯫ ꯃꯁꯤ ꯀꯩꯁꯨ ꯀꯥꯟꯅꯗ꯭ꯔꯦ ꯁꯤꯃꯗꯤ꯫ ꯑꯗꯨꯒ ꯁꯤꯗ ꯃꯥꯒꯤ ꯍꯥꯡꯇꯣꯛꯅꯕꯅꯦ꯫ ꯑꯗꯨ ꯁꯤꯗꯩꯁꯤꯗ ꯃꯥꯒꯤ ꯆꯥꯔꯖꯔꯁꯤꯁꯨ ꯌꯥꯝꯅ ꯅꯨꯡꯉꯥꯏ ꯁꯤꯁꯦ, ꯇꯥꯏꯞ C ꯑꯣꯏꯕ꯫ ꯑꯗꯨ ꯁꯤ ꯃꯃꯜꯁꯤꯗ ꯇꯥꯏꯞ C ꯑꯣꯏꯕ ꯐꯪꯕꯁꯦ ꯌꯥꯝꯅ ꯌꯨꯅꯤꯛ ꯑꯣꯏꯅ ꯑꯩꯅ ꯈꯜꯂꯦ꯫ ꯑꯗꯣ ꯁꯤꯁꯤꯅ ꯃꯥꯒꯤ ꯁꯤꯝ ꯍꯥꯞꯅꯕ ꯁ꯭ꯂꯣꯠꯇꯨꯅꯦ꯫ ꯑꯗꯨ ꯑꯅꯤ ꯗꯦꯗꯤꯀꯦꯇꯦꯠ ꯑꯣꯏꯕ, ꯑꯗꯨꯒ ꯑꯩꯈꯣꯏ ꯃꯦꯃꯣꯔꯤ ꯀꯥꯔꯗ ꯑꯦꯛꯁꯄꯥꯟꯗꯦꯕꯜꯒꯤꯁꯨ ꯇꯣꯉꯥꯟꯅ ꯌꯥꯎꯖꯕ꯫ ꯍꯧꯖꯤꯛ ꯐꯣꯟꯁꯦ ꯍꯧꯖꯤꯛ ꯑꯣꯟ ꯇꯧꯔꯒ ꯌꯦꯡꯉꯁꯦ꯫ ꯃꯥꯏ ꯕ꯭ꯂꯨ ꯀꯂꯔ ꯑꯣꯏꯕꯁꯤꯅꯦ ꯚꯦꯔꯤꯌꯟꯁꯦ ꯑꯩꯅ ꯂꯧꯔꯤꯁꯦ, ꯑꯗꯨꯒ ꯕ꯭ꯂꯦꯛ ꯀꯂꯔꯁꯨ ꯂꯩ꯫ ꯀꯦꯃꯦꯔꯥꯒꯤ ꯃꯥꯏ ꯑꯁꯤꯁꯤꯗ ꯈꯤꯇꯪ ꯇꯣꯡꯈꯠꯄ ꯑꯃꯗꯤ ꯌꯥꯎꯗꯤ ꯌꯥꯎꯋꯦ꯫ ꯑꯗꯣ ꯁꯤ ꯐꯤꯡꯒꯔ ꯄ꯭ꯔꯤꯟꯠꯀꯤ ꯂꯩꯔꯦ꯫ ꯑꯗꯩ ꯁꯣꯝꯒꯤ ꯂꯦꯐ ꯁꯥꯏꯠꯁꯤꯗ ꯌꯥꯎꯔꯤꯁꯤꯡꯁꯦ ꯀꯩꯅꯣ ꯌꯥꯎꯔꯦ, ꯑꯩꯈꯣꯏ ꯁꯤꯝ ꯂꯧꯊꯣꯛ ꯂꯧꯁꯤꯟ ꯇꯧꯐꯝꯗꯣ ꯑꯗꯨ ꯑꯃ ꯌꯥꯎꯔꯦ ꯂꯦꯐ ꯁꯥꯏꯠꯀꯤꯗꯨꯗ꯫ ꯑꯗꯒꯤ ꯑꯇꯣꯞꯄ ꯑꯇꯩ ꯀꯩꯁꯨ ꯌꯥꯎꯗ꯭ꯔꯦ ꯁꯤꯗꯩꯁꯤꯗ꯫ ꯑꯗꯨꯒ ꯔꯥꯏꯠ ꯁꯥꯏꯠ ꯂꯣꯝꯗꯅ ꯑꯩꯈꯣꯏ ꯚꯣꯂ꯭ꯌꯨꯝꯒꯤ ꯌꯥꯎꯔꯦ, ꯑꯗꯨꯒ ꯄꯥꯋꯔ ꯕꯇꯟꯒꯤ ꯌꯥꯎꯔꯦ꯫ ꯑꯗꯨꯒ ꯃꯁꯤꯒꯤ ꯃꯅꯤꯡꯗꯅ ꯑꯩꯈꯣꯏꯒꯤ ꯆꯥꯔꯖ ꯇꯧꯐꯝ ꯌꯥꯎꯔꯦ, ꯑꯗꯩꯗꯤ ꯑꯩꯈꯣꯏꯒꯤ ꯅꯥꯀꯣꯡ ꯇꯥꯕꯤ ꯊꯤꯟꯖꯤꯟꯐꯝ ꯌꯥꯎꯔꯦ, ꯑꯗꯨꯒ ꯁ꯭ꯄꯤꯀꯔꯒ ꯌꯥꯎꯔꯦ꯫ ꯇꯥꯏꯞ C ꯑꯣꯏꯕꯁꯤꯅ ꯐꯥꯁ ꯆꯥꯔꯖꯤꯡ ꯌꯥꯍꯟꯕꯁꯤꯅ ꯌꯥꯝ ꯅꯨꯡꯉꯥꯏꯔꯤꯁꯦ꯫ ꯃꯤꯅꯤꯠ 10 ꯆꯥꯔꯖ ꯇꯧꯕꯗ ꯄꯨꯡ 3 ꯑꯩꯈꯣꯏ ꯚꯤꯗꯤꯑꯣ ꯌꯦꯡꯕ ꯌꯥꯏ꯫ ꯑꯗꯨ ꯁꯤ ꯑꯟꯂꯣꯛ ꯇꯧꯔꯒ ꯌꯦꯡꯉꯁꯤ꯫ ꯁꯤ ꯐꯦꯁ ꯗꯤꯇꯦꯛꯁꯟ ꯌꯥꯕ ꯐꯣꯟꯅꯦ, ꯑꯗꯣ ꯑꯩꯒꯤ ꯀꯩꯅꯣ ꯑꯣꯏꯗ꯭ꯔꯕꯅꯤꯅ ꯌꯥꯔꯔꯣꯏ꯫ ꯁꯤ ꯃꯥꯒꯤ ꯀꯦꯃꯦꯔꯥꯒꯤ ꯀ꯭ꯋꯥꯂꯤꯇꯤꯁꯦ ꯑꯝꯇ ꯌꯦꯡꯉꯣ꯫ ꯁꯤ ꯂꯨꯄꯥ 10,000ꯒꯤ ꯐꯣꯟꯅ ꯅꯝꯕ ꯀꯥꯟꯗ ꯁꯨꯃꯥꯏꯅ ꯌꯥꯝ ꯊꯤꯅ ꯀꯨꯞꯅ ꯑꯩꯈꯣꯏ ꯖꯨꯝ ꯇꯧꯔꯐꯥꯎꯗ ꯒ꯭ꯔꯦꯟ ꯌꯥꯎꯗꯕꯤꯗ ꯌꯦꯡꯕ ꯌꯥꯕꯁꯦ ꯁꯤ ꯑꯍꯥꯟꯕꯅꯦꯅ ꯈꯜꯂꯦ ꯑꯩꯅ꯫ ꯑꯇꯩ ꯐꯣꯟꯗꯁꯨ ꯌꯥꯔꯝꯕꯗꯤ ꯌꯥꯏ, ꯑꯗꯣ ꯁꯤꯁꯤꯅ ꯑꯩꯅ ꯄꯥꯏꯕ ꯐꯣꯟꯗ ꯁꯤꯅ ꯑꯍꯥꯟꯕꯅꯦ 10,000ꯒꯤ ꯔꯦꯟꯖꯇ ꯁꯨꯃꯥꯏꯅ ꯐꯣꯟꯁꯦ ꯅꯨꯡꯉꯥꯏꯕꯁꯦ꯫ ꯑꯗꯨꯒ ꯁꯤ ꯂꯣꯛ ꯑꯟꯂꯣꯛ ꯇꯧꯕꯁꯨ ꯌꯥꯝ ꯊꯨꯏ꯫ ꯑꯗꯣ ꯑꯩꯒꯤꯗꯤ ꯑꯩꯒꯤ ꯐꯤꯡꯒꯔ ꯁꯦꯟꯁꯔ ꯀꯩꯀꯥ ꯑꯝꯇ ꯍꯥꯞꯍꯧꯗꯕꯅꯤꯅ ꯁꯤ ꯎꯠꯄ ꯌꯥꯗ꯭ꯔꯦ꯫ ꯑꯗꯣ ꯃꯌꯥꯝ, ꯌꯥꯝꯅ ꯊꯨꯗꯤ ꯊꯨꯏ꯫ ꯑꯩ ꯅꯣꯡꯃ ꯑꯃ ꯑꯇꯣꯞꯄ ꯚꯤꯗꯤꯑꯣ ꯑꯃꯗꯁꯨ ꯑꯩ ꯎꯠꯆꯔꯛꯀꯦ ꯁꯤꯁꯦ꯫ ꯉꯁꯤꯒꯤꯗꯤ ꯀꯦꯃꯦꯔꯥꯒꯤꯁꯦ ꯑꯣꯏꯅ ꯍꯥꯏꯖꯔꯛꯑꯒꯦ꯫ ꯁꯤ ꯚꯤꯗꯤꯑꯣꯁꯤꯗꯗꯤ ꯀꯦꯃꯦꯔꯥꯗ ꯑꯣꯏꯅ ꯍꯥꯏꯔꯛꯑꯒꯦ꯫ ꯁꯤ ꯀꯦꯃꯦꯔꯥꯁꯦ ꯃꯌꯦꯛ ꯌꯥꯝ ꯁꯦꯡꯕ ꯀꯦꯃꯦꯔꯥ ꯑꯣꯏꯕꯁꯤꯗꯅꯦ ꯑꯩ ꯌꯥꯝꯅ ꯆꯥꯛꯑꯦ ꯁꯤ ꯐꯣꯟꯁꯦ 10,000 ꯈꯛꯇꯪꯗ ꯁꯨꯃꯥꯏꯅ ꯑꯣꯏꯕꯁꯦ꯫ ꯁꯤ ꯎꯔꯤꯁꯦ ꯌꯦꯡꯉꯣ, ꯑꯩ ꯍꯧꯖꯤꯛ ꯑꯩꯅ ꯔꯦꯀꯣꯔꯠ ꯇꯧꯔꯤꯁꯦ ꯑꯥꯏꯐꯣꯟ 7ꯗꯩꯅꯦ꯫ ꯑꯗꯣ ꯑꯥꯏꯐꯣꯟ 7ꯁꯤꯗ ꯔꯦꯀꯣꯔꯠ ꯇꯧꯕ ꯚꯤꯗꯤꯑꯣ ꯀ꯭ꯋꯥꯂꯤꯇꯤꯁꯤꯒ ꯐꯣꯇꯣ ꯀ꯭ꯋꯥꯂꯤꯇꯤꯁꯦ ꯃꯉꯣꯟꯗ ꯍꯧꯖꯤꯛꯀꯤ M20ꯁꯤꯗ ꯇꯧꯔꯛꯄꯁꯤ M20ꯁꯤꯅ ꯍꯦꯟꯅ ꯐꯖꯕꯒꯤ ꯇꯥꯏꯞꯇ ꯐꯥꯎꯋꯦ꯫ ꯇꯁꯦꯡꯅ ꯐꯖꯕ꯭ꯔꯥ ꯐꯖꯗꯕ꯭ꯔꯥ ꯑꯗꯨꯗꯤ ꯔꯤꯖꯜ ꯆꯥꯝꯊꯣꯛꯇꯕꯅꯤꯅ ꯈꯪꯗ꯭ꯔꯦ꯫ ꯑꯗꯨꯒ ꯁꯨꯃꯥꯏꯅ ꯃꯥꯏ ꯁ꯭ꯀ꯭ꯔꯤꯟꯁꯤꯗ ꯎꯕꯗꯗꯤ ꯍꯦꯟꯅ ꯃꯌꯦꯛ ꯁꯦꯡꯕ ꯃꯥꯜꯂꯦ꯫ ꯑꯗꯣ ꯁꯤꯅ ꯁꯦꯜꯐꯤ ꯑꯃꯨꯛ, ꯁꯦꯜꯐꯤꯁꯨ ꯃꯌꯦꯛ ꯁꯦꯡꯕ꯭ꯔꯥ ꯌꯦꯡꯉꯁꯦ꯫ ꯁꯦꯜꯐꯤꯁꯤꯗꯀꯣ ꯑꯩ ꯎꯔꯤꯡꯐꯧ ꯍꯦꯛ ꯃꯌꯦꯛ ꯁꯦꯡꯅ ꯇꯥꯏꯌꯦꯕ ꯁꯤ ꯐꯣꯟꯁꯤꯗ꯫ ꯑꯗꯨꯒ ꯁꯤ ꯅꯨꯡꯗꯥꯡꯗꯅꯦ ꯑꯩꯅ ꯅꯝꯃꯤꯁꯦ꯫ ꯑꯗꯨ ꯅꯨꯡꯗꯥꯡꯗ ꯅꯝꯕꯒꯤ ꯈꯤꯇꯪ ꯏꯃꯦꯖ ꯀ꯭ꯋꯥꯂꯤꯇꯤ ꯈꯤꯇꯪꯗꯤ ꯍꯟꯊꯕꯗꯤ ꯃꯥꯜꯂꯦ꯫ ꯗꯦ ꯂꯥꯏꯠꯇ ꯅꯝꯃꯒꯅ ꯑꯃꯨꯛ ꯍꯦꯟꯅ ꯁꯦꯡꯒꯅꯤꯅ ꯈꯜꯂꯦ꯫ ꯑꯗꯣ ꯁꯤ ꯑꯣꯚꯔꯑꯣꯜ ꯁꯤ ꯐꯣꯟꯁꯤꯒꯤ ꯀꯦꯃꯦꯔꯥ ꯐꯖꯔꯦ, ꯀꯦꯃꯦꯔꯥ ꯑꯃ ꯅꯨꯡꯉꯥꯏꯔꯦ, ꯑꯗꯩ ꯕꯦꯇ꯭ꯔꯤꯁꯤꯃ ꯄꯨꯔꯥ ꯕꯦꯇ꯭ꯔꯤꯗꯤ ꯈꯨꯅꯨꯡꯉꯥꯏ ꯑꯃ ꯇꯧꯔꯦ꯫ ꯃꯥꯏ ꯕꯦꯇ꯭ꯔꯤꯁꯦ 5000 mAh ꯑꯣꯏꯕꯅꯤꯅꯀꯣ, ꯕꯦꯇ꯭ꯔꯤꯗꯤ ꯑꯗꯨꯝ ꯅꯃꯥ ꯀꯨꯏꯅ ꯆꯠꯂꯦ ꯒꯦꯝ ꯀꯩꯀꯥ ꯁꯥꯟꯅꯔꯒꯁꯨ꯫ ꯑꯩ ꯁꯤ ꯒꯦꯝ ꯍꯥꯞꯄꯒ ꯌꯦꯡꯗ꯭ꯔꯤ, ꯒꯦꯝ ꯍꯥꯞꯄ ꯀꯥꯟꯗ ꯀꯃꯥꯏꯅ ꯇꯧꯒꯦ ꯑꯗꯨꯁꯨ ꯑꯩ ꯃꯇꯥꯡ ꯆꯥꯕ ꯑꯃꯗ ꯍꯥꯞꯆꯔꯛꯀꯦ꯫ ꯑꯗꯣ ꯁꯤ ꯍꯧꯖꯤꯛꯀꯤ ꯑꯣꯏꯅꯗꯤ ꯑꯩꯉꯣꯟꯗ ꯁꯤꯖꯤꯟꯅꯕ ꯀꯥꯟꯗ ꯌꯥꯝ ꯊꯤ ꯅꯨꯡꯉꯥꯏꯔꯦ ꯁꯤ ꯐꯣꯟꯁꯦ꯫ ꯁꯤꯒꯤ ꯐꯣꯟꯁꯦ ꯃꯥꯏ ꯍꯥꯏꯔꯤꯕ ꯄ꯭ꯔꯥꯏꯁ ꯔꯦꯟꯖꯁꯤꯒ ꯃꯥ ꯄꯤꯔꯤꯕ ꯐꯦꯁꯤꯂꯤꯇꯤꯁꯤꯒ ꯍꯥꯏꯔꯒꯗꯤ ꯋꯥꯟ ꯑꯣꯐ the best budget ꯐꯣꯟꯅꯦꯅ ꯈꯟꯖꯩ꯫ ꯃꯌꯥꯝ ꯕꯖꯦꯠ ꯐꯣꯟ ꯂꯩꯕꯤꯅꯤꯡꯕ ꯂꯩꯔꯒꯗꯤ ꯁꯤ ꯐꯣꯟꯁꯦ ꯇ꯭ꯔꯥꯏ ꯇꯧꯕꯤꯌꯣ, ꯌꯥꯝ ꯊꯤꯅ ꯐꯕ ꯐꯣꯟꯅꯦ꯫ ꯑꯗꯨꯒ ꯁꯤꯁꯤꯅ ꯃꯃꯥꯡꯒꯤ ꯚꯤꯗꯤꯑꯣꯗ ꯌꯥꯎꯕ ꯗꯨꯀꯥꯟꯗꯨꯗꯩ ꯂꯩꯕꯅꯦ꯫ ꯑꯗꯣ ꯚꯤꯗꯤꯑꯣꯁꯤ ꯅꯨꯡꯉꯥꯏꯕꯤꯔꯗꯤ ꯂꯥꯏꯛ ꯇꯧꯕꯤꯌꯨ, ꯁꯕꯁꯀ꯭ꯔꯥꯏꯕ ꯇꯧꯕꯤꯌꯨ ꯑꯃꯁꯨꯡ ꯁꯤꯌꯔ ꯇꯧꯕꯤꯌꯨ꯫ Thank you ꯃꯌꯥꯝ꯫